ꯆꯨꯝꯅ ꯁꯥꯏꯠ ꯇꯧꯕꯤꯅ ꯑꯩꯈꯣꯏ ꯅꯝꯕꯣꯜ ꯑꯦꯔꯤꯌꯥꯗ ꯂꯩꯔꯤꯕ ꯅꯝꯕꯣꯜ ꯃꯥꯏꯀꯩꯗ ꯂꯩꯔꯤꯕ ꯃꯤꯌꯥꯝꯁꯤꯡꯁꯤ ꯑꯩꯈꯣꯏ ꯋꯥꯔꯣꯏꯁꯤꯡꯗꯒꯤ ꯏꯁꯤꯡ ꯑꯁꯤ ꯑꯩꯈꯣꯏ ꯂꯧꯔꯒ ꯃꯁꯤꯗꯒꯤ ꯇꯥꯡꯖꯔꯒ ꯅꯝꯕꯣꯜ ꯑꯦꯔꯤꯌꯥꯗ ꯂꯩꯔꯤꯕ ꯋꯥꯇꯔ ꯁꯄ꯭ꯂꯥꯏꯁꯤ ꯂꯩꯇꯕ ꯑꯗꯣ ꯋꯥꯇꯔ ꯁꯄ꯭ꯂꯥꯏ ꯂꯩꯔꯒꯁꯨ ꯃꯁꯤ ꯁ꯭ꯀꯤꯝꯁꯤ ꯐꯦꯜ ꯑꯣꯏꯕ ꯑꯁꯤꯅꯆꯤꯡꯕ ꯇꯧꯕꯗꯒꯤ ꯑꯩꯈꯣꯏ ꯂꯅꯥꯏ ꯇꯦꯡꯀꯔꯁꯤꯡꯅ ꯃꯁꯤꯗꯒꯤ ꯑꯩꯈꯣꯏꯅ ꯂꯩꯔꯀꯥꯟꯗ ꯑꯩꯈꯣꯏ ꯅꯝꯕꯣꯜ ꯄꯥꯛ ꯆꯥꯎꯔꯕ ꯅꯝꯕꯣꯜꯒꯤ ꯂꯩꯀꯥꯏ ꯈꯨꯡꯒꯪ 30-40ꯁꯤ ꯍꯥꯏꯔꯤꯕ ꯋꯥꯔꯣꯏꯁꯤꯡꯗꯒꯤ ꯏꯁꯤꯡꯁꯤ ꯑꯩꯈꯣꯏꯅ ꯊꯛꯑꯒ ꯉꯁꯤꯐꯥꯎꯗ ꯂꯥꯁ ꯑꯩꯈꯣꯏ 10 ꯏꯌꯔ ꯆꯍꯤ 10ꯃꯨꯛꯁꯤ ꯊꯛꯑꯒ ꯂꯥꯛꯑꯦ ꯍꯟꯗꯛꯀꯤ ꯂꯣꯛꯗꯥꯎꯟ ꯃꯅꯨꯡ ꯀꯣꯚꯤꯗ-19ꯒꯤ ꯃꯅꯨꯡ ꯑꯁꯤ ꯍꯥꯏꯔꯤꯕ ꯋꯥꯔꯣꯏꯁꯤꯡꯁꯤꯅ ꯍꯥꯏꯔꯤꯕ ꯄꯦꯟꯗꯦꯃꯤꯛ ꯑꯁꯤ ꯀꯤꯕꯅ ꯃꯔꯝ ꯑꯣꯏꯔꯒ ꯃꯈꯣꯏ ꯑꯩꯈꯣꯏ ꯏꯁꯤꯡ ꯂꯧꯕꯁꯤ ꯊꯤꯡꯅ ꯂꯥꯛꯑꯦ ꯑꯗꯨꯕꯨ ꯅꯝꯕꯣꯜ ꯃꯥꯏꯀꯩꯒꯤ ꯃꯤꯌꯥꯝꯁꯤ ꯏꯁꯤꯡ ꯐꯪꯗꯕꯒꯤ ꯍꯥꯀꯥ ꯂꯥꯎꯔꯕ ꯃꯇꯝ ꯑꯃ ꯑꯣꯏ ꯑꯗꯨꯕꯨ ꯑꯩꯈꯣꯏꯅ ꯗꯦꯕꯂꯞꯃꯦꯟ ꯄ꯭ꯔꯣꯇꯦꯛꯁꯟ ꯌꯨꯅꯥꯏꯇꯦꯗ ꯚꯣꯂꯨꯟꯇꯔꯤ ꯑꯣꯔꯒꯅꯥꯏꯖꯦꯁꯟ ꯅꯝꯕꯣꯜ ꯑꯗꯨꯒ ꯑꯣꯜ ꯃꯅꯤꯄꯨꯔ ꯌꯨꯅꯥꯏꯇꯦꯗ ꯀ꯭ꯂꯕ ꯑꯣꯔꯒꯅꯥꯏꯖꯦꯁꯟꯅꯁꯨ ꯃꯃꯥꯡꯗ ꯍꯣꯠꯅꯕꯤꯔꯝꯃꯦ ꯅꯍꯥꯟ ꯑꯁꯤ ꯗꯦꯕꯂꯞꯃꯦꯟ ꯄ꯭ꯔꯣꯇꯦꯛꯁꯟ ꯌꯨꯅꯥꯏꯇꯦꯗ ꯚꯣꯂꯨꯟꯇꯔꯤ ꯑꯣꯔꯒꯅꯥꯏꯖꯦꯁꯟ ꯅꯝꯕꯣꯜ ꯂꯣꯏꯅꯅ ꯅꯝꯕꯣꯜ OCꯒ ꯂꯣꯏꯅꯅ ꯂꯩꯃꯔꯥꯝꯒꯤ ꯀ꯭ꯂꯕ ꯍꯩꯅꯧꯕꯣꯛꯀꯤ ꯀ꯭ꯂꯕ ꯑꯗꯨꯒ ꯋꯥꯔꯣꯏꯆꯤꯡꯒꯤ ꯀ꯭ꯂꯕ ꯌꯥꯎꯅ ꯑꯩꯈꯣꯏ ꯄꯨꯟꯅ ꯐꯝꯃꯤꯟꯅꯔꯀꯥꯟꯗ ꯅꯣꯡꯃꯗ ꯇꯦꯡꯀꯔ 10ꯒꯤ ꯆꯥꯡ ꯑꯌꯨꯛ ꯄꯨꯡ 11ꯗꯩꯅ ꯅꯨꯡꯊꯤꯜ ꯄꯨꯡ 5 ꯐꯥꯎꯁꯤ ꯑꯩꯈꯣꯏ ꯉꯁꯤꯗꯒꯤ ꯍꯧꯕ ꯍꯥꯏꯗꯅ ꯄꯤꯕ ꯍꯥꯏꯗꯅ ꯌꯥꯅꯔꯒ ꯉꯁꯤꯁꯤ ꯏꯁꯤꯡ ꯂꯧꯕ ꯆꯪꯕꯅꯤ ꯏꯁꯤꯡ ꯂꯧꯕ ꯆꯪꯕ ꯃꯇꯝꯗ ꯅꯍꯥꯟ ꯋꯥꯔꯣꯏꯆꯤꯡ ꯌꯨꯠ ꯗꯦꯕꯂꯞꯃꯦꯟ ꯑꯣꯔꯒꯅꯥꯏꯖꯦꯁꯟ ꯌꯥꯎꯅ ꯌꯥꯅꯈꯤꯕ ꯋꯥꯐꯝ ꯑꯗꯨ ꯃꯗꯨ ꯇꯨꯡꯑꯣꯏꯅꯔꯒ ꯍꯥꯏꯔꯤꯕ ꯋꯥꯔꯣꯏꯆꯤꯡ ꯂꯩꯃꯥꯡ ꯋꯥꯔꯣꯏꯆꯤꯡꯒꯤ ꯑꯗꯨꯒꯨꯝꯕ ꯈꯨꯜ ꯑꯗꯨꯅ ꯉꯁꯤꯁꯤ ꯏꯁꯤꯡ ꯄꯤꯔꯣꯏ ꯀꯣꯚꯤꯗ-19 ꯂꯣꯏꯗ꯭ꯔꯤꯐꯥꯎ ꯏꯁꯤꯡ ꯄꯤꯔꯣꯏ ꯇꯥꯡ 30ꯐꯥꯎ ꯂꯣꯛꯗꯥꯎꯟ ꯂꯣꯏꯗ꯭ꯔꯤꯐꯥꯎ ꯏꯁꯤꯡ ꯄꯤꯔꯣꯏ ꯍꯥꯏꯗꯅ ꯑꯩꯈꯣꯏꯁꯤ ꯏꯁꯤꯡ ꯄꯤꯗꯅ ꯉꯁꯤ ꯅꯝꯕꯣꯜ ꯃꯥꯏꯀꯩꯁꯤ ꯑꯋꯥꯕ ꯐꯤꯚꯝꯗ ꯍꯧꯖꯤꯛ ꯂꯩꯔꯦ ꯍꯧꯖꯤꯛ ꯗꯦꯕꯂꯞꯃꯦꯟ ꯄ꯭ꯔꯣꯇꯦꯛꯁꯟ ꯌꯨꯅꯥꯏꯇꯦꯗ ꯚꯣꯂꯨꯟꯇꯔꯤ ꯑꯣꯔꯒꯅꯥꯏꯖꯦꯁꯟ ꯅꯝꯕꯣꯜꯅ ꯅꯝꯕꯣꯜꯒꯤ ꯑꯦꯔꯤꯌꯥꯒꯤ ꯂꯩꯀꯥꯏ ꯀ꯭ꯂꯕ ꯃꯌꯥꯝ ꯑꯃ ꯍꯧꯖꯤꯛ ꯏꯃꯥꯔꯖꯦꯟꯁꯤ ꯃꯤꯇꯤꯡ ꯑꯃ ꯅꯨꯡꯊꯤꯜ ꯄꯨꯡ 3ꯗ ꯄꯥꯡꯊꯣꯛꯑ ꯃꯇꯨꯡꯗ ꯀ꯭ꯂꯕ ꯑꯣꯔꯒꯅꯥꯏꯖꯦꯁꯟ ꯄꯨꯟꯅ 13ꯅ ꯁꯔꯨꯛ ꯌꯥꯈꯤ ꯁꯤꯒꯤ ꯃꯅꯨꯡꯗ ꯑꯩꯈꯣꯏ ꯄꯨꯟꯅ ꯋꯥꯔꯦꯞ ꯂꯧꯔꯒ ꯍꯥꯏꯔꯤꯕ ꯑꯩꯈꯣꯏꯒꯤ ꯏꯁꯤꯡ ꯊꯛꯅꯕ ꯏꯁꯤꯡ ꯂꯧꯕ ꯍꯦꯛ ꯊꯤꯡꯉꯤꯕ ꯃꯈꯩ ꯂꯩꯃꯥꯝ ꯋꯥꯔꯣꯏꯆꯤꯡ ꯍꯥꯏꯕ ꯇꯥꯔꯦ ꯋꯥꯔꯣꯏꯆꯤꯡ ꯈꯨꯟꯒꯤ ꯑꯊꯤꯡꯕ ꯄꯤꯔꯛꯏꯕ ꯈꯨꯟꯖꯥꯁꯤꯡ ꯅꯝꯕꯣꯜ ꯃꯥꯏꯀꯩꯗ ꯅꯝꯕꯣꯜ ꯑꯦꯔꯤꯌꯥꯗ ꯆꯪꯍꯟꯗꯕ ꯍꯥꯏꯅ ꯐꯤꯔꯦꯞ ꯂꯧꯔꯦ ꯍꯥꯏꯔꯤꯕ ꯑꯩꯈꯣꯏꯅ ꯌꯥꯅꯈꯤꯕ ꯋꯥꯔꯣꯜꯁꯤ ꯍꯌꯦꯡ ꯐꯥꯎꯕꯒꯤ ꯃꯅꯨꯡꯗ ꯀꯔꯤꯒꯨꯝꯕ ꯑꯊꯤꯡꯕꯁꯤ ꯊꯝꯃꯔꯣꯏ ꯍꯥꯏꯕꯒꯤ ꯆꯞ ꯆꯥꯕ ꯑꯃ ꯈꯪꯍꯜꯂꯒ ꯏꯁꯤꯡ ꯄꯤꯗ꯭ꯔꯒꯗꯤ ꯂꯥꯛꯂꯤꯕ ꯇꯥꯡ 19 ꯍꯪꯆꯤꯠ ꯇꯥꯡ 19ꯗꯒꯤ ꯃꯇꯝ ꯀꯛꯇꯅ ꯑꯩꯈꯣꯏ ꯍꯥꯏꯔꯤꯕ ꯍꯦꯛ ꯃꯣꯏꯅ ꯏꯁꯤꯡꯁꯦ ꯊꯤꯡꯉꯤ ꯃꯈꯩ ꯑꯩꯈꯣꯏꯁꯨ ꯅꯝꯕꯣꯜ ꯃꯥꯏꯀꯩꯗ ꯑꯗꯨꯒꯨꯝꯕ ꯋꯥꯔꯣꯏꯆꯤꯡꯒꯤ ꯈꯨꯟꯖꯥꯁꯤꯡ ꯆꯪꯕ ꯊꯤꯡꯂꯦ ꯍꯥꯏꯕ ꯋꯥꯐꯝꯁꯤ ꯗꯦꯕꯂꯞꯃꯦꯟ ꯄ꯭ꯔꯣꯇꯦꯛꯁꯟ ꯌꯨꯅꯥꯏꯇꯦꯗ ꯚꯣꯂꯨꯟꯇꯔꯤ ꯑꯣꯔꯒꯅꯥꯏꯖꯦꯁꯟ ꯅꯝꯕꯣꯜ ꯑꯃꯗꯤ ꯅꯝꯕꯣꯜ ꯑꯄꯨꯟꯕ ꯅꯨꯄꯤ ꯂꯨꯞ ꯂꯣꯏꯅꯅ ꯅꯝꯕꯣꯜ ꯃꯥꯏꯀꯩꯒꯤ ꯀ꯭ꯂꯕ ꯑꯣꯔꯒꯅꯥꯏꯖꯦꯁꯟꯁꯤꯡꯒꯤ ꯃꯍꯨꯠ ꯁꯤꯟꯖꯔꯒ ꯃꯦꯗꯤꯌꯥꯒꯤ ꯈꯨꯠꯊꯥꯡꯗ ꯊꯝꯖꯔꯤ